ꯑꯁ꯫ ꯑꯣꯏ, ꯁꯤꯗꯤ ꯀꯩꯅꯣꯍꯦ? ꯀꯩꯅꯣꯝ ꯇꯧꯏꯍꯦ꯫ ꯒ꯭ꯔꯣꯡ ꯒ꯭ꯔꯣꯡ ꯆꯦꯜꯂꯤꯁꯤꯗꯤ꯫ ꯃꯃꯥꯡꯒꯤ ꯕ꯭ꯔꯦꯛ ꯐꯥꯅꯕꯒꯤ, ꯑꯗꯣ ꯇꯥꯌꯔ ꯁ꯭ꯇꯥꯔ꯫ ꯐ꯭ꯔꯟꯠ ꯚ꯭ꯌꯨ꯫ ꯑꯗꯨꯒ ꯁꯤꯗ BSAꯒꯤ ꯍꯥꯟꯅꯒꯤ ꯂꯣꯒꯣ꯫ Engine view. Engine view. ꯑꯗꯨꯒ ꯁꯤꯗ BSAꯒꯤ ꯂꯣꯒꯣ ꯐꯖꯕ ꯍꯥꯟꯅꯒꯤ꯫ ꯑꯗꯨꯒ ꯁꯤꯗꯒ ꯏꯟꯁꯇ꯭ꯔꯨꯃꯦꯟ ꯀ꯭ꯂꯁꯇꯔ, ꯏꯂꯦꯛꯇ꯭ꯔꯣꯅꯤꯛꯁ ꯗꯤꯁꯄ꯭ꯂꯦ ꯑꯃ ꯌꯥꯎꯔꯦ꯫ ꯁꯣ ꯍꯥꯡꯐꯝ, ꯏꯟꯖꯤꯟ ꯁ꯭ꯇꯥꯔꯠ ꯁ꯭ꯇꯣꯞ, ꯇꯛ ꯇꯛ ꯇꯛ, ꯁꯤꯒꯅꯦꯜ ꯂꯥꯏꯠ, ꯊꯥꯎ ꯍꯥꯟꯐꯝ ꯁꯣꯝ ꯅꯥꯀꯟꯗ ꯈꯔ ꯄꯩꯊꯣꯛꯑꯒ ꯌꯥꯎꯔꯦ꯫ ꯂꯪꯇ꯭ꯔꯤꯛ ꯂꯪꯉꯤꯀꯣ ꯁꯤꯗꯤ, ꯄꯨꯔꯥ ꯑꯔꯪꯕ꯫ ꯁꯤꯅ ꯕꯦꯛ ꯚ꯭ꯌꯨ꯫ ꯑꯗꯨꯒ ꯁꯤꯅ ꯑꯦꯛꯖꯣꯁꯀꯤ ꯁꯥꯏꯂꯦꯟꯁꯔ ꯄꯥꯏꯞ꯫ ꯑꯗꯨꯒ ꯏꯟꯖꯤꯟꯒꯤ ꯁ꯭ꯇꯥꯏꯜꯁꯦ ꯁꯤ ꯂꯩꯔꯦ꯫ BSAꯒꯤ ꯂꯣꯒꯣ ꯂꯩꯔꯦ꯫ ꯁꯤꯗꯁꯨ ꯑꯩꯈꯣꯏꯒꯤ BSAꯒꯤ ꯅꯣꯡꯃꯩ ꯑꯅꯤ ꯂꯩꯔꯦꯀꯣ꯫ ꯄꯣꯁ ꯇꯥꯕ ꯒꯥꯔꯤꯅꯤ꯫ ꯊꯥꯏꯅꯒꯤ ꯀ꯭ꯂꯥꯁꯤꯛ ꯑꯣꯏꯕ ꯁ꯭ꯇꯥꯏꯜ ꯋꯤꯠ ꯏꯝꯄ꯭ꯔꯨꯚ ꯏꯟꯖꯤꯟ ꯐꯝꯃꯀꯥꯟꯗ ꯁꯨꯃꯥꯏꯅ ꯇꯧꯕ ꯌꯥꯏ꯫ ꯁꯨꯃꯥꯏꯅ ꯂꯩꯔꯦꯀꯣ꯫ ꯇꯦꯝꯄꯔꯦꯆꯔꯒ ꯁꯠ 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 ꯉꯥꯜꯂꯦ꯫ ꯂꯣꯏꯅꯃꯛ ꯉꯥꯜꯂꯦ꯫ Engine start. ꯑꯁ, ꯕꯗ꯭ꯔꯪ ꯕꯗ꯭ꯔꯪ ꯀꯥꯞꯄꯦ꯫ ꯑꯗꯨꯒ ꯁꯤꯗ ꯑꯩꯈꯣꯏꯒꯤ ꯆꯥꯔꯖ ꯇꯧꯅꯕ, ꯃꯣꯕꯥꯏꯜꯒꯤ ꯆꯥꯔꯖ ꯇꯧꯅꯕ USB-C type and normal USB ꯂꯩꯔꯦ꯫ ꯂꯥꯏꯠꯀꯤ ꯑꯞ ꯗꯥꯎꯟ ꯂꯩꯔꯦ, ꯁꯤꯒꯅꯦꯜ ꯂꯥꯏꯠ, ꯍꯣꯔꯟ ꯂꯩꯔꯦꯀꯣ꯫ ꯁꯤꯅꯤ ꯚ꯭ꯌꯨꯁꯦ꯫ ꯇꯦꯁ ꯇꯧꯔꯒ ꯌꯦꯡꯉꯁꯤ ꯃꯌꯥꯝ ꯄꯨꯝꯅꯃꯛ ꯊꯧꯔꯒ꯫ ꯑꯩꯅ ꯄꯜꯁꯔ ꯊꯧꯕꯅꯦ, ꯁꯤ ꯊꯧꯔꯀꯥꯟꯗ ꯍꯩꯒꯗ꯭ꯔꯣꯅꯦ? ꯑꯩꯁ꯫ ꯊꯧꯔꯦ, ꯊꯧꯔꯦ, ꯊꯧꯔꯦ꯫ ꯑꯩꯁ꯫ ꯑꯣꯏ, ꯁꯤꯗꯤ ꯀꯩꯅꯣꯍꯦ? ꯀꯩꯅꯣꯝ ꯇꯧꯏꯍꯦ꯫ ꯒ꯭ꯔꯣꯡ ꯒ꯭ꯔꯣꯡ ꯆꯦꯜꯂꯤꯁꯤꯗꯤ꯫ ꯁꯤꯗꯤ ꯒ꯭ꯔꯣꯡ ꯒ꯭ꯔꯣꯡ ꯆꯦꯟꯕꯤꯅꯤ꯫ ꯑꯁ, ꯒ꯭ꯔꯣꯡ ꯒ꯭ꯔꯣꯡ ꯆꯦꯟꯕꯤꯅꯤꯅꯦ ꯁꯤꯗꯤꯀꯣ꯫ ꯁꯤꯗꯤ ꯑꯁ, ꯊꯧꯕꯗꯤ ꯐꯖꯅ ꯅꯨꯡꯉꯥꯏꯔꯦ, ꯏꯆꯤꯜ ꯏꯅꯥꯎ ꯃꯌꯥꯝ ꯄꯨꯝꯅꯃꯛ꯫ ꯍꯦꯛ ꯊꯧꯕ ꯃꯇꯝꯗ, ꯀꯥꯈꯠꯄ ꯃꯇꯝꯗ ꯄꯨꯔꯥ ꯏꯁꯥꯗ ꯐꯤꯂꯤꯡꯁꯦ classic with improve engine feelings, vibration ꯁꯨꯡꯂꯩ ꯂꯩꯇ꯭ꯔꯦ꯫ ꯑꯗꯨꯝ ꯁ꯭ꯃꯨꯠ ꯑꯣꯏꯅ ꯆꯦꯜꯂꯒ ꯏꯁꯥꯗ ꯌꯥꯝꯅ ꯑꯩꯅ ꯉꯝꯗꯧ ꯃꯥꯟꯕ ꯒꯥꯔꯤꯒꯤ ꯁ꯭ꯇꯥꯏꯜ ꯑꯗꯨꯅꯤ ꯆꯦꯜꯂꯤꯁꯦ꯫ ꯑꯗꯨꯅ BSA, classic BSA ꯖꯋꯥꯒꯤ ꯂꯩꯔꯦ꯫ ꯑꯗꯨ ꯃꯆꯨ ꯃꯆꯨ, red colour, black colour, red ꯀꯂꯔꯁꯤꯗꯁꯨ ꯁꯤꯗ ꯀ꯭ꯔꯣꯝ ꯐꯤꯜ ꯑꯣꯏꯅꯤ, ꯁꯤꯗ ꯑꯔꯪꯕ ꯌꯥꯎꯒꯅꯤ꯫ ꯑꯗꯨꯒ ꯕ꯭ꯂꯦꯛꯇꯁꯨ ꯑꯗꯨꯝ ꯑꯔꯪꯕ ꯌꯥꯎꯏ꯫ ꯑꯔꯪꯕ, ꯑꯉꯧꯕ, ꯑꯃꯨꯕ ꯄꯨꯂꯞ ꯌꯥꯟꯁꯤꯟꯅꯔꯒ ꯁꯥꯕꯗ ꯌꯥꯝꯅ ꯅꯨꯡꯉꯥꯏꯕ ꯐꯤꯂꯤꯡꯁ ꯑꯃ ꯐꯥꯎꯒꯅꯤ꯫ ꯒꯥꯔꯤ ꯂꯩꯒꯦ ꯈꯟꯕꯤꯕ ꯏꯆꯤꯜ ꯏꯅꯥꯎ ꯂꯩꯔꯒꯗꯤ ꯍꯧꯖꯤꯛ ꯑꯗꯨꯝ ꯂꯩꯁꯟꯕꯤꯕ ꯌꯥꯔꯦ, ꯃꯔꯝꯗꯤ ꯂꯣꯟꯆ ꯇꯧꯕꯒꯤ ꯑꯣꯐꯔ ꯄꯤꯔꯤꯕ ꯃꯇꯝꯅꯤꯅ ꯍꯧꯖꯤꯛ ꯑꯗꯨꯝ ꯂꯧꯁꯤꯟꯕꯤꯕꯗ ꯈꯨꯗꯣꯡꯆꯥꯕ ꯐꯪꯕꯤꯒꯅꯤ꯫ ꯑꯗꯨꯒ ꯑꯦꯛꯁꯄ꯭ꯂꯣꯔꯤꯡ ꯃꯅꯤꯄꯨꯔꯒꯤ ꯃꯥꯏꯀꯩꯗꯒꯤ ꯆꯠꯄꯤ ꯇꯥꯔꯒꯁꯨ ꯌꯥꯝꯗ꯭ꯔꯕꯗ, ꯍꯥꯏꯗꯤ ꯑꯦꯁꯦꯁꯔꯤꯁ ꯑꯣꯏꯒꯦꯔꯥ, ꯑꯗꯒꯤ ꯑꯇꯩ ꯑꯇꯩ ꯑꯣꯏꯒꯦꯔꯥ, ꯑꯗꯨꯝ ꯌꯥꯝꯗ꯭ꯔꯕꯗ ꯑꯦꯃꯥꯎꯟ ꯈꯔ ꯑꯗꯨꯝ ꯂꯦꯁ ꯇꯧꯅꯕꯒꯤ ꯍꯥꯏꯅꯖꯒꯦ꯫